ꯀꯩ ꯀꯩ ꯃꯊꯦꯜꯅꯣ? ꯇꯥꯃꯣꯅ ꯍꯪꯕꯔꯣ ꯁꯤꯕꯣ? ꯑꯩꯅ ꯄꯨꯔꯛꯄꯗꯣ ꯑꯣꯏꯔꯝꯒꯅꯤ ꯑꯗꯨꯗꯤ꯫ ꯑꯩꯈꯣꯏ ꯅꯤꯍꯥ, ꯑꯩꯈꯣꯏ ꯆꯦ ꯂꯩꯔꯦ꯫ ꯑꯁ, ꯅꯪꯗꯤ ꯃꯐꯝ ꯑꯅꯤꯔꯛ ꯁꯨꯔꯦ ꯅꯪ ꯆꯥꯔꯤꯗꯣ꯫ ꯑꯩ? ꯑꯩꯁꯦ? ꯏꯁ! ꯑꯩꯈꯣꯏ ꯏꯃꯥ꯫ ꯑꯩꯈꯣꯏ ꯊꯣꯏꯕꯤꯅ ꯈ꯭ꯋꯥꯏ ꯍꯦꯜꯂꯦ ꯅꯨꯡꯁꯤꯕ ꯑꯩꯗꯤ꯫ ꯑꯩꯈꯣꯏ ꯊꯣꯏꯕꯤꯅ꯫ ꯃꯤꯁꯪ ꯃꯤꯈꯥꯏ ꯅꯥꯏꯒꯦ ꯅꯥꯏꯔꯣ, ꯑꯩꯗꯤ ꯊꯣꯏꯕꯤꯅ ꯈ꯭ꯋꯥꯏ ꯅꯨꯡꯁꯤ ꯂꯣꯏꯔꯦ꯫ ꯑꯩꯈꯣꯏ ꯚꯥꯏ ꯀꯟꯅ ꯋꯥꯏ ꯁꯤꯠꯂꯤ ꯍꯧꯖꯤꯛ ꯈꯕꯔꯅ꯫ ꯌꯥꯝ ꯎꯁꯥꯡꯗ ꯇꯧꯖꯧꯅꯨꯀꯣ, ꯀꯟꯕ ꯉꯝꯃꯣꯏ꯫ ꯆꯥꯕꯧꯇ ꯉꯔꯥꯡ ꯄꯥꯈꯪ ꯂꯩꯁꯥꯕꯤ ꯐꯥꯔꯕꯅꯤꯅ ꯑꯩꯈꯣꯏ ꯄꯔꯦꯡꯗꯤ ꯕꯕꯥ ꯆꯥꯛ ꯊꯣꯡꯕꯤꯔꯝꯃꯣ, ꯑꯩ ꯑꯝꯇ ꯍꯪꯉꯣ꯫ ꯀꯀꯥ ꯕꯦꯝꯃꯅ ꯁꯤꯟꯅꯔꯝꯗꯥꯏꯅꯦ꯫ ꯄꯨꯡ 12:30 ꯇꯥꯔꯦ꯫ ꯑꯩꯅꯅꯦ ꯃꯃꯥ ꯍꯥꯏꯕꯤꯌꯨ ꯍꯥꯏꯕꯤꯗꯕ ꯋꯥꯅꯤ ꯈꯪꯕ꯭ꯔꯥ, ꯈꯟꯅꯅꯦꯅ꯫ ꯍꯥꯏꯌꯣ, ꯍꯥꯏꯌꯣ꯫ ꯕꯦꯁꯥ, ꯀꯅꯥ ꯀꯣꯏ ꯋꯥꯔꯤ ꯁꯥꯏꯍꯦ? ꯀꯥꯏꯉꯣꯟꯗ ꯊꯤꯜꯂꯦ꯫ ꯊꯨꯝꯂꯧ ꯅꯨꯄꯤ, ꯊꯨꯝꯂꯧ ꯍꯥꯏꯗꯣ, ꯊꯨꯝꯂꯧ ꯅꯨꯄꯤ ꯍꯥꯏꯌꯣ꯫ ꯈꯪꯉꯦ, ꯊꯨꯝꯂꯧ ꯅꯨꯄꯤꯒ ꯋꯥꯔꯤ ꯁꯥꯟꯅꯕꯗꯣ꯫ ꯄꯥꯈꯪꯒ ꯐꯥꯒꯠꯂꯛꯏꯗꯣ ꯃꯆꯥ, ꯀꯩꯅꯣꯒꯤ ꯃꯆꯥꯅꯨꯄꯥꯗꯨ ꯃꯥꯒ ꯃꯥꯟꯅꯩꯌꯦ꯫ ꯑꯣꯏ, ꯋꯥꯡꯉꯤ ꯀꯩꯅꯣ, ꯏꯆꯥꯅꯨꯄꯥ꯫ ꯋꯥꯡꯉꯤꯗꯤ ꯑꯩ ꯉꯍꯥꯟ ꯑꯍꯤꯡꯒ ꯍꯜꯂꯛꯇꯦ ꯍꯥꯏꯕ꯫ ꯂꯩꯕꯥꯛ ꯈꯥꯎ ꯆꯠꯄꯗ꯫ ꯂꯩꯕꯥꯛ ꯈꯥꯎ ꯆꯠꯄꯗ꯫ ꯂꯒꯥꯎ ꯑꯣꯠꯁꯤꯔꯣ, ꯅꯤꯉꯣꯜ ꯃꯌꯥꯝ ꯊꯥꯒꯦꯔꯣ? ꯊꯥꯗꯦ꯫ ꯂꯒꯥꯎ ꯑꯣꯠꯁꯤ, ꯅꯤꯉꯣꯜ ꯃꯌꯥꯝ ꯊꯥꯒꯦꯔꯣ? ꯅꯦ ꯕꯤꯁꯣ ꯂꯩꯔꯅꯤ ꯍꯧꯖꯤꯛ꯫ ꯑꯗꯨꯒꯤ ꯑꯄꯥꯝ ꯐꯥꯎ ꯋꯥꯔꯤ ꯁꯥꯟꯅꯕ ꯍꯥꯏꯁꯦ ꯑꯝꯇ ꯇꯝ ꯇꯥꯒꯦ, ꯁꯤ ꯃꯌꯥꯝ ꯑꯗꯨꯒꯤ꯫ ꯑꯗꯨꯗꯤ ꯗꯈꯤꯅꯥ ꯇꯧꯕ ꯇꯧꯕ ꯐꯠꯇ꯭ꯔꯣ? ꯑꯩꯗꯤ ꯑꯃꯨꯁꯪꯅ ꯍꯦꯟꯅ ꯅꯨꯡꯁꯤꯔꯦ ꯊꯣꯏꯕꯤꯗꯒꯤ꯫ ꯃꯄꯥꯟ ꯊꯣꯛꯂꯛꯑꯦꯅꯦ꯫ ꯑꯁ, ꯑꯩꯈꯣꯏꯁꯦ ꯈ꯭ꯋꯥꯏ ꯑꯍꯟ꯫ ꯑꯩ ꯁꯤꯒꯦ ꯇꯧꯋꯦ꯫ ꯑꯁ, ꯉꯔꯥꯡ ꯌꯥꯎꯗꯦ꯫ ꯅꯣꯏꯒꯤ ꯀꯥꯡꯕꯨꯁꯨ ꯅꯥꯏꯕ ꯇꯣꯉꯥꯟ ꯄꯨꯡꯀ ꯈꯥꯎ ꯂꯩꯔꯝꯃꯦꯌꯦ꯫ ꯑꯦ, ꯂꯒꯥꯎ ꯈꯥꯎꯒꯦ꯫ ꯊꯥꯗꯔꯒ ꯃꯤ ꯃꯉꯥꯃꯨꯛ ꯈꯥꯎꯗꯗꯤ ꯀꯩꯅꯣ? ꯃꯥꯅꯤ꯫ ꯑꯩꯅ ꯑꯗꯨ ꯅꯨꯡꯗꯥꯡ ꯂꯣꯏ ꯌꯦꯠꯁꯜꯂꯦꯕꯀꯣ꯫ ꯅꯣꯡꯉꯥꯜꯂꯛꯄꯁꯦ꯫ ꯆꯥꯔꯣ, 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 ꯆꯥꯁꯜꯂꯣ꯫ ꯈꯔ ꯌꯥꯝ ꯆꯥꯁꯤꯜꯂꯣ, ꯋꯥꯔꯝꯃꯅꯤ꯫ ꯈ꯭ꯋꯥꯏ ꯋꯥꯕ, ꯈ꯭ꯋꯥꯏ ꯋꯥꯕ꯫ ꯅꯤꯉꯣꯜ ꯆꯥꯛꯀꯧꯕꯒꯤ ꯅꯤꯉꯣꯜ ꯃꯌꯥꯝꯒꯤ ꯁꯦꯕꯥ ꯈ꯭ꯋꯥꯏ ꯋꯥꯕ ꯑꯩꯈꯣꯏ ꯆꯦ꯫ ꯆꯥꯁꯤꯜꯂꯣ꯫ ꯏꯃꯥ, ꯆꯥꯗꯦꯗ ꯑꯩꯈꯣꯏ ꯃꯥꯁꯦ꯫ ꯑꯩꯈꯣꯏ ꯃꯃꯥꯡꯗ ꯇꯧꯕ ꯂꯣꯏ ꯃꯥꯡꯉꯦ꯫ ꯑꯁ꯫